可以。ꯑꯩꯗꯤ ꯀꯩꯁꯨ ꯈꯪꯖꯗꯤꯌꯦ ꯁꯥꯔ ꯅꯣꯏ ꯀꯅꯥꯝ ꯈꯪꯗꯦ ꯈꯪꯗꯦꯅ ꯆꯦꯜꯂꯗꯤ ꯑꯩꯗꯤ ꯀꯃꯥꯏꯅ ꯈꯪꯗꯧꯔꯤꯕ ꯍꯥ ꯅꯣꯏ ꯃꯌꯥꯝ ꯂꯣꯏꯅ ꯈꯪꯗꯦ ꯈꯪꯗꯦꯅ ꯁꯨꯝ ꯆꯦꯜꯂꯒ ꯑꯩꯅ ꯀꯃꯥꯏꯅ ꯈꯪꯗꯧꯔꯤꯒꯦꯕ ꯃꯤꯍꯥꯠꯄꯗꯨ ꯀꯔꯝꯍꯥꯏꯅ ꯇꯧ ꯐꯥꯗꯧꯔꯤꯒꯦꯕ ꯃꯍꯥꯛꯀ ꯇꯠꯇꯅ ꯌꯦꯡꯊꯤꯅꯕ ꯃꯤꯁꯛ ꯑꯃꯗꯤ ꯂꯩ ꯀꯝꯗꯧꯕ ꯅꯣꯡꯌꯥꯏ ꯃꯍꯥꯛꯀꯤ ꯍꯦꯛ ꯃꯈꯨꯔꯥꯒꯤ ꯃꯆꯥꯅꯤ ꯑꯁꯤꯅ ꯀꯅꯥ ꯃꯌꯥꯝꯕꯅꯤ ꯅꯨꯄꯤꯁꯤꯅ ꯃꯇꯩꯃ 징카이! 징카이! 대박의 부모 징카이! 징카이!